ꯌꯦꯡꯉꯨ ꯁ꯭ꯇꯦꯆꯨ ꯑꯍꯥꯟꯕꯩꯁꯤꯅ ꯕꯔꯗꯦꯟ ꯃꯦꯟ ꯂꯩꯔꯦ, ꯃꯊꯪ ꯑꯅꯤꯁꯨꯕꯁꯤ ꯕ꯭ꯔꯣꯟꯖ ꯒꯔꯜ ꯗꯥꯟꯁꯤꯡ ꯁ꯭ꯇꯦꯆꯨꯅꯤ. ꯃꯥꯁꯤ ꯀꯩꯅꯣ ꯂꯣꯁ ꯋꯦꯛꯁ ꯇꯦꯛꯅꯤꯛꯅ ꯁꯥꯕꯅꯦꯕꯀꯣ. ꯀꯩ ꯍꯥꯏꯕ ꯂꯣꯁ ꯋꯦꯛꯁ ꯇꯦꯛꯅꯤꯛꯅ ꯁꯥꯕꯅꯤ, ꯗꯥꯟꯁꯤꯡ ꯒꯔꯜꯅꯤ. ꯑꯗꯨꯒ ꯑꯍꯨꯝꯁꯨꯕꯁꯤꯅ ꯀꯩꯅꯣ ꯍꯥꯏꯇꯥꯔꯗꯤ ꯁ꯭ꯇꯦꯇꯥꯏꯅ ꯁꯥꯕꯅꯤ. ꯃꯥꯁꯤ ꯀꯩꯅꯣ ꯄꯣꯇꯣꯁꯤꯕꯅꯦꯕꯀꯣ. ꯀꯩ ꯍꯥꯏꯕ ꯁ꯭ꯇꯦꯇꯥꯏꯅ ꯁꯥꯕ ꯄꯣꯇꯣꯁꯤꯕꯅꯦꯕ. ꯃꯥꯁꯤ ꯃꯦꯗꯤꯇꯦꯁꯟꯒꯤ ꯃꯑꯣꯡꯗꯅꯤꯀꯣ ꯂꯩꯔꯤꯁꯦ. ꯍꯌꯦꯡ ꯄꯣꯇꯣꯁꯤꯕꯁꯤ ꯀꯩꯅ ꯁꯥꯏ ꯀꯥꯟꯗꯤ ꯑꯩꯈꯣꯏꯒꯤ ꯁ꯭ꯇꯦꯇꯥꯏꯅ ꯁꯥꯏꯌꯦꯅ ꯈꯨꯝꯒꯗꯕꯀꯣ. ꯑꯗꯨꯒ ꯃꯔꯤꯁꯨꯕꯗ ꯎꯔꯤꯁꯤꯅ ꯑꯩꯈꯣꯏꯒꯤ ꯒꯣꯗꯦꯁ ꯑꯥꯔꯠꯅꯦꯕ. ꯀꯔꯤ ꯍꯥꯏꯕ ꯒꯣꯗꯦꯁ ꯑꯥꯔꯠ. ꯃꯁꯤ ꯒꯣꯗꯦꯁ ꯑꯥꯔꯠꯁꯤ ꯀꯩꯅ ꯁꯥꯏ ꯍꯥꯏ ꯇꯥꯔꯗꯤ ꯇꯦꯔꯥꯀꯣꯇꯥꯅ ꯁꯥꯏꯌꯦꯕꯀꯣ. ꯒꯣꯗꯦꯁ ꯑꯥꯔꯠꯁꯤ ꯀꯩꯅ ꯁꯥꯏꯌꯦꯕ ꯇꯦꯔꯥꯀꯣꯇꯥꯅ. ꯑꯗꯣ ꯉꯁꯥꯏꯒꯤ ꯍꯔꯞꯄꯥꯟꯁꯤꯡꯗ ꯁꯤꯒꯤ ꯅꯝꯕꯔ 4ꯗꯒ ꯇꯧꯔꯤꯁꯤꯡꯁꯦ ꯄꯤꯛꯇꯣꯒ꯭ꯔꯥꯐꯤꯛ ꯔꯤꯄ꯭ꯔꯖꯦꯟꯇꯦꯁꯟ ꯉꯥꯛꯇꯅꯦ. ꯌꯦꯡꯉꯣ ꯒꯣꯗꯦꯁ ꯑꯥꯔꯠꯀꯤꯁꯦ ꯑꯃꯨꯛ ꯍꯥꯏꯔꯛꯂꯒꯦ. ꯒꯣꯗꯦꯁ ꯑꯥꯔꯠꯁꯦ ꯀꯩꯅ ꯁꯥꯏ ꯃꯇꯝꯗ ꯇꯦꯔꯥꯀꯣꯇꯥꯅ ꯁꯥꯏ ꯍꯥꯏꯈ꯭ꯔꯦꯀꯣ ꯑꯩꯅ. ꯒꯣꯗꯦꯁ ꯑꯥꯔꯠꯁꯤ ꯀꯩꯅ ꯁꯥꯏꯌꯦꯕ ꯇꯦꯔꯥꯀꯣꯇꯥꯅ ꯁꯥꯏꯌꯦꯕꯀꯣ. ꯑꯗꯨꯅ ꯍꯤꯁꯇ꯭ꯔꯤꯁꯦ ꯁꯨꯃꯥꯏꯅ ꯄꯥꯔꯒ ꯑꯩꯈꯣꯏ PYQꯁꯀꯤ MCQꯁꯤꯡ ꯄ꯭ꯔꯦꯛꯇꯤꯁ ꯇꯧꯗ꯭ꯔꯗꯤ ꯑꯃꯨꯛ ꯌꯥꯔꯣꯏꯀꯣ. ꯃꯊꯪꯗ ꯃꯈꯥꯗ ꯆꯥꯎꯅ ꯎꯔꯤꯁꯤ ꯀꯩꯅꯣ ꯍꯥꯏꯕꯗ ꯒ꯭ꯔꯦꯠ ꯒ꯭ꯔꯦꯅꯔꯤꯅꯤ. ꯒ꯭ꯔꯦꯠ ꯒ꯭ꯔꯦꯅꯔꯤ ꯍꯥꯏꯗꯤ ꯆꯥꯅ ꯊꯛꯅꯕ ꯀꯩꯀꯥ ꯄꯩꯐꯝ. ꯃꯊꯪ ꯑꯁꯤꯗ ꯎꯠꯂꯛꯏꯁꯤꯅ ꯒ꯭ꯔꯦꯠ ꯕꯔꯠ ꯀꯧꯏ. ꯒ꯭ꯔꯦꯠ ꯕꯥꯔꯠ ꯀꯣ. ꯒ꯭ꯔꯦꯠ ꯕꯥꯔꯠꯁꯤꯅ ꯀꯩꯗꯧꯔꯦ ꯍꯥꯏꯕ ꯃꯇꯝꯗ ꯑꯩꯈꯣꯏꯒꯤ ꯃꯥꯒꯤ ꯁꯦꯞꯁꯦ ꯔꯦꯛꯇꯦꯡꯒꯨꯂꯔ ꯁꯦꯞ ꯑꯣꯏꯌꯦꯕꯀꯣ ꯒ꯭ꯔꯦꯠ ꯕꯥꯔꯠꯁꯦ. ꯒ꯭ꯔꯦꯠ ꯕꯥꯔꯠꯁꯦ ꯀꯥꯏꯗ ꯐꯪꯉꯦ ꯍꯥꯏꯕꯗ ꯃꯣꯍꯦꯟꯖꯣꯗꯥꯔꯣꯗ ꯐꯪꯕ ꯉꯥꯛꯇꯅꯦ ꯑꯩꯈꯣꯏ ꯅꯩꯅꯔꯤꯕꯁꯤꯡ ꯑꯁꯦ. ꯑꯗꯨꯒꯤ ꯃꯊꯪꯗ ꯇꯥꯎꯟ ꯄ꯭ꯂꯥꯅꯤꯡꯅꯤ ꯎꯠꯂꯤꯁꯤ. ꯇꯥꯎꯟ ꯄ꯭ꯂꯥꯅꯤꯡꯁꯤꯗ ꯍꯔꯥꯞꯄꯥ ꯒ꯭ꯔꯦꯅꯔꯤ ꯀꯧꯕ ꯑꯃ ꯐꯪꯉꯝꯃꯤ. ꯍꯔꯥꯞꯄꯥ ꯒ꯭ꯔꯦꯅꯔꯤꯁꯤ ꯑꯁꯤꯗ ꯁꯥꯔꯀꯨꯂꯔ ꯕ꯭ꯂꯤꯛ ꯄ꯭ꯂꯦꯠꯐꯣꯝꯁꯅꯦꯕꯀꯣ. ꯍꯔꯥꯞꯄꯥ ꯒ꯭ꯔꯦꯅꯔꯤꯁꯤ ꯁꯥꯔꯀꯨꯂꯔ ꯕ꯭ꯂꯤꯛ ꯄ꯭ꯂꯦꯠꯐꯣꯝꯁ ꯍꯥꯏꯅꯁꯨ ꯈꯪꯅꯩ. ꯑꯗꯨ ꯐꯔꯦ, ꯁꯤꯗ ꯔꯣ ꯑꯃꯗ ꯒ꯭ꯔꯦꯅꯔꯤ ꯇꯔꯨꯛ ꯂꯩꯌꯦꯕ. ꯌꯦꯡꯉꯣ ꯁꯤꯗ 1, 2, 3, 4, 5, 6 ꯂꯩꯔꯤꯁꯦ. ꯔꯣ ꯑꯃꯗ ꯒ꯭ꯔꯦꯅꯔꯤ ꯀꯌꯥ ꯂꯩꯔꯝꯃꯦꯕ? ꯇꯔꯨꯛ ꯂꯩꯌꯦꯕ. 6 granaries in a row. 6 ꯔꯣ ꯍꯥꯏꯅꯤꯔꯦ, ꯁꯣꯏꯔꯦ. 6 granaries in a row. ꯔꯣ ꯑꯃꯗ ꯒ꯭ꯔꯦꯅꯔꯤ ꯇꯔꯨꯛ ꯂꯩꯔꯝꯃꯦꯕꯀꯣ. ꯑꯗꯒꯤ ꯇꯥꯎꯟ ꯄ꯭ꯂꯥꯅꯤꯡꯁꯤꯗ ꯉꯁꯥꯏꯒꯤ ꯃꯈꯥ ꯆꯠꯊꯔꯛꯄ ꯑꯣꯏꯅ ꯑꯃꯨꯛ ꯏꯔꯝꯁꯤ. ꯑꯃꯨꯛ ꯂꯣꯊꯥꯜꯁꯤ ꯀꯅꯥ? S.R. ꯔꯥꯎꯅ ꯄꯨꯊꯣꯛꯂꯝꯕꯅꯦꯕꯀꯣ. ꯃꯥꯁꯤ ꯑꯦꯟꯁꯤꯌꯟ ꯄꯣꯔꯠ ꯅꯠꯇ꯭ꯔꯒ ꯗꯣꯛꯌꯥꯔꯗꯅꯦꯕ, ꯍꯤꯊꯥꯡꯐꯝ. ꯑꯗꯣ ꯃꯥꯁꯤ ꯀꯔꯝꯕ ꯇꯨꯔꯦꯟꯒꯤ ꯃꯅꯥꯛꯇ ꯆꯦꯜꯂꯦ ꯍꯥꯏ ꯇꯥꯔꯗꯤ ꯚꯣꯒꯥꯚꯥ ꯇꯨꯔꯦꯟꯒꯤ ꯃꯅꯥꯛꯇ ꯆꯦꯜꯂꯦꯕꯀꯣ. ꯑꯗꯨꯒ ꯃꯊꯪꯗ ꯀꯂꯤꯕꯪꯒꯟꯁꯤꯅ ꯀꯥꯏꯗ ꯐꯪꯉꯦ ꯍꯥꯏ ꯇꯥꯔꯗꯤ ꯔꯥꯖꯁꯊꯥꯟꯗ ꯐꯪꯉꯤ. ꯔꯥꯖꯁꯊꯥꯟꯒꯤ ꯕ꯭ꯂꯦꯛ ꯕꯦꯡꯒꯜ ꯃꯉꯣꯟꯗ ꯐꯪꯕ ꯐꯥꯎ ꯄꯣꯠꯁꯛ ꯑꯃꯗꯤ ꯀꯂꯤꯕꯪꯒꯜꯗ ꯐꯪꯕ ꯐꯥꯎ ꯄꯣꯠꯁꯛ ꯑꯃꯗꯤ ꯀꯩꯅꯣ ꯍꯥꯏꯕꯗ ꯕ꯭ꯂꯦꯛ ꯕꯦꯡꯒꯜ ꯀꯣ. ꯃꯊꯪꯗ ꯕꯅꯥꯋꯥꯂꯤ ꯀꯥꯏꯗ ꯐꯪꯉꯤ? ꯍꯔꯤꯌꯥꯅꯥꯗ ꯐꯪꯉꯤ. ꯃꯉꯣꯟꯗ ꯕꯥꯔꯂꯤ ꯐꯪꯉꯦ. ꯃꯊꯪꯗ ꯙꯣꯂꯥꯚꯤꯔꯥꯗꯤ ꯀꯥꯏꯗ ꯐꯪꯉꯦ ꯍꯥꯏ ꯇꯥꯔꯗꯤ ꯒꯨꯖꯔꯥꯠꯇ. ꯖꯦꯟ ꯋꯥꯇꯔ ꯔꯤꯖꯥꯔꯚꯔꯅꯦꯕꯀꯣ. ꯙꯣꯂꯥꯚꯤꯔꯥꯁꯤ ꯀꯩꯅꯣ ꯍꯥꯏꯕ? ꯖꯦꯟ ꯋꯥꯇꯔ ꯔꯤꯖꯥꯔꯚꯔꯅꯦꯕ. ꯙꯣꯂꯥꯚꯤꯔꯥꯁꯤ ꯖꯦꯟ ꯋꯥꯇꯔ ꯔꯤꯖꯥꯔꯚꯔꯅꯤ. ꯑꯗꯨꯒ ꯍꯧꯖꯤꯛ ꯇꯥꯎꯟ ꯄ꯭ꯂꯥꯅꯤꯡꯗ ꯑꯃꯨꯛ ꯂꯥꯛꯂꯁꯤ. ꯇꯥꯎꯟ ꯄ꯭ꯂꯥꯅꯤꯡꯗ ꯁꯤꯇꯥꯗꯦꯜ ꯀꯩꯀꯥꯏꯅ ꯄꯩꯈꯥꯗ ꯍꯪꯕꯗꯣꯀꯣ. ꯑꯗꯨ ꯍꯥꯏꯐꯦꯠ ꯌꯦꯡꯁꯤ. ꯇꯥꯎꯟ ꯄ꯭ꯂꯥꯅꯤꯡꯁꯤꯗ ꯁꯣꯝꯒꯤ ꯇꯥꯎꯟ ꯄ꯭ꯂꯥꯅꯤꯡꯁꯦ ꯑꯩꯈꯣই ꯍꯔꯄꯥꯟ ꯁꯤꯚꯤꯂꯥꯏꯖꯦꯁꯟꯁꯦ ꯑꯔꯕꯥꯟ ꯁꯤꯚꯤꯂꯥꯏꯖꯦꯁꯟ ꯔꯨꯔꯦꯜ ꯑꯔꯕꯥꯟꯂ ꯍꯪ ꯇꯥꯔꯗꯤ ꯀꯩꯅꯦꯕ? ꯑꯔꯕꯥꯟ ꯁꯤꯚꯤꯂꯥꯏꯖꯦꯁꯟꯅꯦꯕ. ꯍꯔꯄꯥꯟ ꯁꯤꯚꯤꯂꯥꯏꯖꯦꯁꯟꯁꯦ ꯋꯦꯁ ꯂꯣꯝ ꯊꯪꯕ ꯄꯥꯔꯠꯁꯤꯅ ꯍꯥꯏꯌꯔ ꯑꯣꯏꯌꯦ, ꯈꯔ ꯋꯥꯡꯉꯒ ꯄꯤꯛꯑꯦꯕꯀꯣ. ꯋꯦꯁ ꯂꯣꯝ ꯊꯪꯕ ꯁꯥꯏꯠꯁꯤꯅ ꯋꯥꯡꯉꯒ ꯄꯤꯛꯑꯦ. ꯑꯗꯨꯒ ꯑꯗꯨꯝ ꯃꯐꯝꯁꯤꯅ ꯁꯤꯇꯥꯗꯦꯜ ꯀꯧꯋꯦꯕ. ꯋꯦꯁ ꯂꯣꯝ ꯊꯪꯕ ꯁꯥꯏꯠꯁꯤꯅ ꯋꯥꯡꯂꯒ ꯄꯤꯛꯏ, ꯑꯗꯨꯒ ꯁꯤꯇꯥꯗꯦꯜ ꯀꯧꯏ. ꯑꯗꯨꯒ ꯏꯁ ꯂꯣꯝ ꯊꯪꯕ ꯁꯥꯏꯠꯁꯤꯅ ꯈꯤꯇꯪ ꯅꯦꯝꯃꯒ ꯂꯋꯔ ꯇꯥꯎꯟ ꯀꯧꯋꯦꯕ. ꯃꯣꯏꯁꯤꯅ ꯑꯩꯈꯣꯏꯅ ꯁꯤꯇꯥꯗꯦꯜ ꯂꯋꯔ ꯇꯥꯎꯟ ꯀꯧꯋꯦ ꯑꯅꯦꯝꯕꯁꯤꯅ. ꯑꯗꯨꯒ ꯑꯋꯥꯡꯕꯁꯤꯅ ꯍꯥꯏꯌꯔ ꯇꯥꯎꯟ ꯁꯤꯇꯥꯗꯦꯜ ꯀꯧꯋꯦꯕꯀꯣ. ꯑꯗꯨꯒ ꯁꯤꯗ ꯁꯥꯏꯠ ꯑꯃ ꯂꯩ. ꯀꯔꯝꯕ ꯁꯥꯏꯠꯅꯣ ꯍꯥꯏꯕ ꯃꯇꯝꯁꯤꯗ ꯙꯣꯂꯥꯚꯤꯔꯥ ꯍꯥꯏꯕ ꯁꯥꯏꯠꯁꯦ ꯑꯇꯣꯞꯄ ꯇꯥꯎꯟ ꯄ꯭ꯂꯥꯅꯤꯡꯁꯤꯡꯗ ꯄꯥꯔꯠꯁꯤꯡꯁꯦ ꯃꯈꯜ ꯑꯅꯤ ꯊꯣꯛꯅ ꯈꯥꯏꯗꯣꯛꯑꯦꯕ. ꯑꯅꯤ ꯊꯣꯛꯅ. ꯑꯗꯨꯕꯨ ꯙꯣꯂꯥꯚꯤꯔꯥꯗꯤ 3 ꯊꯣꯛꯅ ꯈꯥꯏꯗꯣꯛꯑꯦꯕ. ꯑꯗꯨꯒ ꯁꯤꯇꯥꯗꯦꯜ ꯌꯥꯎꯗꯕ ꯁꯥꯏꯠ ꯑꯃ ꯂꯩ. ꯀꯔꯤ ꯀꯧꯏ ꯍꯥꯏ ꯇꯥꯔꯗꯤ ꯆꯟꯍꯨꯗꯥꯔꯣ ꯀꯧꯋꯦꯕ. ꯀꯔꯤ ꯍꯥꯏꯕ? ꯁꯤꯇꯤ ꯋꯤꯗꯥꯎꯠ ꯁꯤꯇꯥꯗꯦꯜꯗꯤ ꯀꯔꯤ ꯀꯧꯋꯦ ꯍꯥꯏꯕ? ꯆꯟꯍꯨꯗꯥꯔꯣ. ꯑꯗꯣ ꯍꯔꯞꯄꯟ ꯁꯥꯏꯠꯁꯤꯡꯁꯦ ꯇ꯭ꯔꯦꯠ ꯇꯧꯔꯝꯃꯤ ꯋꯤꯠ ꯁꯨꯃꯦꯔꯤꯌꯥꯟꯁꯤꯡꯁꯦ ꯍꯧꯖꯤꯛ ꯀꯔꯤ ꯍꯥꯏꯕ ꯀꯧꯋꯦ? ꯃꯦꯁꯣꯄꯣꯇꯥꯃꯤꯌꯥ. ꯍꯧꯖꯤꯛꯀꯤ ꯃꯦꯁꯣꯄꯣꯇꯥꯃꯤꯌꯥ ꯍꯥꯏꯅ ꯀꯧꯕꯁꯤꯡꯁꯦ ꯑꯁꯤꯒ ꯀꯔꯤ ꯇꯧꯔꯝꯃꯦ ꯍꯥꯏꯕ ꯇ꯭ꯔꯦꯠ ꯇꯧꯔꯝꯃꯦꯕ. ꯍꯔꯞꯄꯟ ꯁꯥꯏꯠꯁꯤꯡꯁꯤꯒ ꯍꯧꯖꯤꯛꯀꯤ ꯃꯦꯁꯣꯄꯣꯇꯥꯃꯤꯌꯥꯁꯤꯡꯁꯤꯒ ꯀꯔꯤ ꯇꯧꯔꯝꯃꯦ ꯍꯥꯏꯕꯗ ꯇ꯭ꯔꯦꯠ ꯇꯧꯔꯝꯃꯦꯕꯀꯣ. ꯇ꯭ꯔꯦꯠ ꯋꯤꯠ ꯁꯨꯃꯦꯔꯤꯌꯥꯟꯒ ꯍꯧꯖꯤꯛꯀꯤ ꯍꯔꯞꯄꯟ ꯁꯥꯏꯠꯁꯤ ꯍꯧꯖꯤꯛꯇ ꯁꯨꯃꯦꯔꯤꯌꯥꯟꯁꯤ ꯀꯩ ꯀꯧꯋꯦ? ꯃꯦꯁꯣꯄꯣꯇꯥꯃꯤꯌꯥ, ꯏꯔꯥꯛꯁꯨ ꯀꯧꯋꯦꯕ. ꯀꯩꯗꯧꯕ? ꯇ꯭ꯔꯦꯠ ꯇꯧꯔꯝꯃꯤ. ꯑꯗꯨꯒ ꯃꯦꯁꯣꯄꯣꯇꯥꯃꯤꯌꯥ, ꯏꯔꯥꯟꯁꯤꯡꯁꯤꯅ ꯍꯔꯞꯄꯥꯁꯤ ꯀꯔꯤ ꯀꯧꯋꯦ ꯍꯥꯏꯕꯗꯅ ꯃꯦꯂꯨꯍꯥ ꯍꯥꯏꯅ ꯀꯧꯔꯝꯃꯦꯕꯀꯣ. ꯃꯦꯂꯨꯍꯥ ꯍꯥꯏꯕꯗꯤ ꯀꯩꯅꯣ ꯍꯥꯏꯕ ꯃꯇꯝꯗ ꯍꯔꯞꯄꯥꯅꯦꯕꯀꯣ. ꯍꯔꯞꯄꯥꯅꯦꯕ ꯃꯦꯂꯨꯍꯥ ꯍꯥꯏꯗꯤ. ꯃꯁꯤꯗ ꯐꯪꯉꯤꯕ ꯅꯨꯡ ꯃꯈꯜ ꯑꯅꯤꯁꯦ, ꯌꯦꯠ ꯊꯪꯕꯒꯤꯁꯤꯅ ꯖꯥꯗꯦꯖꯥꯏꯠ ꯁ꯭ꯇꯣꯟ ꯀꯧꯏ. ꯑꯗꯨꯝ
ꯑꯣꯏ ꯊꯪꯕꯁꯤꯅ ꯂꯥꯄꯤꯁ ꯂꯥꯖꯨꯂꯤ ꯀꯧꯋꯦꯕ ꯑꯣꯏ ꯊꯪꯕꯁꯤꯅ ꯀꯔꯤ ꯀꯧꯋꯦꯕ ꯂꯥꯄꯤꯁ ꯂꯥꯖꯨꯂꯤ ꯌꯦꯠ ꯊꯪꯕꯁꯤꯅ ꯖꯦꯗꯦꯖꯥꯏꯠ ꯁ꯭ꯇꯣꯟ ꯀꯧꯋꯦ ꯍꯥꯏꯔꯤꯕ ꯅꯨꯡꯁꯤꯡꯁꯦ ꯑꯇꯥꯡꯕ ꯃꯈꯜꯒꯤ ꯅꯨꯡ ꯉꯥꯛꯇꯅꯤ ꯌꯦꯠ ꯊꯪꯕ ꯖꯦꯗꯦꯖꯥꯏꯠ ꯁ꯭ꯇꯣꯟꯁꯤ ꯀꯥꯏꯗ ꯐꯪꯉꯦ ꯍꯥꯏ ꯇꯥꯔꯗꯤ ꯗꯥꯎꯖꯦꯂꯤ ꯍꯦꯗꯤꯡꯗ ꯀꯣ ꯃꯥꯁꯦ ꯕ꯭ꯔꯍꯃꯄꯨꯇ꯭ꯔ ꯚꯦꯂꯤꯗ ꯂꯩꯌꯦꯕ ꯗꯥꯎꯖꯦꯂꯤ ꯍꯦꯗꯤꯡꯁꯤ ꯀꯥꯏꯗ ꯂꯩꯌꯦꯕ ꯕ꯭ꯔꯍꯃꯄꯨꯇ꯭ꯔ ꯚꯦꯂꯤꯗ ꯀꯣ ꯑꯗꯨꯒ ꯑꯁꯥꯝꯗꯅꯤ ꯕ꯭ꯔꯍꯃꯄꯨꯇ꯭ꯔ ꯚꯦꯂꯤ ꯍꯥꯏꯁꯦ ꯍꯔꯥꯞꯄꯥꯁꯦ ꯑꯩꯈꯣꯏꯒꯤ ꯈ꯭ꯋꯥꯏ ꯋꯦꯁ ꯊꯪꯕꯗ ꯀꯅꯥꯅ ꯑꯐꯒꯥꯅꯤꯁꯇꯥꯟꯒꯤ ꯁꯨꯠꯀꯥ ꯖꯤꯟꯗꯔꯗ ꯂꯩꯔꯤꯁꯦ ꯍꯔꯥꯁꯄꯥꯟꯒ ꯋꯦꯁ ꯊꯪꯕꯁꯦ ꯑꯐꯒꯥꯅꯤꯁꯇꯥꯟꯒꯤ ꯁꯨꯠꯀꯥ ꯖꯤꯟꯗꯔꯗ ꯏꯁ ꯊꯪꯕꯗꯅ ꯑꯂꯝꯒꯤꯔꯄꯨꯔꯗ ꯀꯣ ꯑꯗꯨꯒ ꯃꯟꯗꯥꯅ ꯖꯃꯨ ꯀꯥꯁꯃꯤꯔꯗ ꯗꯩꯃꯥꯕꯥꯗꯅ ꯃꯍꯥꯔꯥꯁꯇ꯭ꯔꯗ ꯁꯨꯃꯥꯏꯅ ꯈ꯭ꯋꯥꯏ ꯃꯊꯛ ꯊꯪꯕꯅ ꯃꯟꯗꯥ ꯏꯁ ꯊꯪꯕꯅ ꯑꯂꯝꯒꯤꯔꯄꯨꯔ ꯑꯗꯨꯒ ꯋꯦꯁ ꯊꯪꯕꯅ ꯁꯨꯠꯀꯥ ꯖꯤꯟꯗꯔ ꯑꯐꯒꯥꯅꯤꯁꯇꯥꯟꯗ ꯃꯈꯥ ꯊꯪꯕꯅ ꯗꯩꯃꯥꯕꯥꯗ ꯃꯍꯥꯔꯥꯁꯇ꯭ꯔꯗꯀꯣ ꯁꯨꯃꯥꯏꯅ ꯂꯩꯌꯦꯕ ꯑꯗꯨꯅ ꯄ꯭ꯔꯣꯇꯣ ꯁꯤꯇꯤ ꯑꯃꯈꯛꯇꯪ ꯍꯥꯏꯔꯝꯒꯦ ꯀꯩꯅꯣ ꯄ꯭ꯔꯣꯇꯣ ꯁꯤꯇꯤ ꯍꯥꯏꯗꯤ ꯀꯇꯜ ꯍꯌꯨꯛꯅꯦꯕꯀꯣ ꯅꯤꯌꯣꯂꯤꯊꯤꯛ ꯃꯇꯝꯗ ꯐꯪꯉꯝꯃꯦ ꯃꯥꯁꯦ ꯀꯇꯜ ꯍꯌꯨꯛꯁꯦ ꯃꯐꯝ ꯖꯒꯥꯗ ꯀꯥꯏꯗ ꯇꯨꯔꯀꯤꯗ ꯐꯪꯉꯦꯕꯀꯣ ꯀꯇꯜ ꯍꯌꯨꯛ ꯅꯤꯌꯣꯂꯤꯊꯤꯛ ꯃꯇꯝꯒꯤ ꯑꯗꯨꯒ ꯃꯦꯂꯨꯍꯥ ꯍꯥꯏꯗꯤ ꯍꯧꯖꯤꯛ ꯍꯥꯏꯈ꯭ꯔꯦ ꯍꯔꯥꯞꯄꯥꯁꯦ ꯁꯨꯃꯦꯔꯤꯌꯥꯟꯁꯤꯡꯅ ꯃꯦꯁꯣꯄꯣꯇꯦꯃꯤꯌꯥꯁꯤꯡꯅ ꯃꯦꯂꯨꯍꯥ ꯍꯥꯏꯅ ꯈꯪꯅꯩ ꯃꯊꯪꯗ ꯁꯤꯟꯗꯟ ꯍꯥꯏꯗꯤ ꯀꯣꯇꯟ ꯂꯁꯤꯡꯗꯨꯅꯦꯕꯀꯣ ꯃꯊꯪꯗ ꯕꯣꯁꯇ꯭ꯔꯦꯐꯤꯗꯣꯟ ꯍꯥꯏꯗꯤ ꯀꯩꯅꯣ ꯃꯇꯝꯗ ꯔꯥꯏꯠꯇꯒꯤ ꯂꯦꯞ ꯂꯦꯞꯇꯒꯤ ꯔꯥꯏꯠ ꯔꯥꯏꯠꯇꯒꯤ ꯂꯦꯞ ꯆꯠꯄꯁꯤ ꯕꯣꯁꯇ꯭ꯔꯦꯐꯤꯗꯣꯟ ꯀꯧꯋꯦ ꯑꯗꯨꯒ ꯁꯨꯁꯥ ꯑꯦꯟ ꯎꯔ ꯍꯥꯏꯗꯤ ꯀꯩꯅꯣ ꯃꯇꯝꯗ ꯃꯦꯁꯣꯄꯣꯇꯦꯃꯤꯌꯥꯒ